ꯇꯝꯂꯤꯌꯥ ꯈꯤꯕꯁꯤꯗ ꯄꯨꯛꯅꯤꯡ ꯅꯨꯡꯁꯤꯔꯛꯄꯗꯤ ꯅꯠꯇꯦꯀꯣ? ꯏꯁ ꯌꯥꯝ ꯈꯪꯉꯤꯀꯣ. ꯅꯨꯄꯤꯒꯤ ꯃꯄꯣꯛꯁꯦ ꯁꯨꯝ ꯈꯟꯖꯜꯂꯨꯔꯗꯤ ꯅꯨꯡꯁꯤꯗ꯭ꯔꯥ? ꯄꯤꯁꯛ ꯄꯤꯛꯂꯤꯉꯩꯗꯒꯤ ꯂꯩꯃꯤꯟꯅꯔꯛꯂꯕ ꯏꯄꯥ, ꯅꯨꯡꯁꯤꯔꯕ ꯏꯕꯨꯡ, ꯏꯅꯝꯃ, ꯑꯗꯨꯒ ꯅꯨꯡꯁꯤꯔꯕ ꯌꯨꯝꯗꯣ ꯊꯥꯗꯣꯛꯂꯝꯂꯒ ꯅꯨꯡꯁꯤꯕ ꯅꯪꯅ ꯍꯦꯜꯂꯦ ꯍꯥꯏꯗꯅ ꯅꯅꯥꯛꯇ ꯂꯥꯛꯀꯗꯣꯏꯅꯦ. ꯑꯗꯨꯒ ꯍꯌꯦꯡꯋꯥꯏ ꯊꯤꯅ ꯍꯦꯛ ꯇꯧꯕꯤꯔꯕ ꯑꯩꯗꯤ ꯌꯥꯔꯣꯏꯗꯕꯅꯤ ꯍꯥꯏꯁꯤꯅꯤ. ꯏꯁ ꯊꯤꯅ ꯇꯧꯕ ꯍꯥꯏꯌꯦ. ꯏꯕꯦꯝꯃ, ꯅꯪꯒꯤ ꯈꯨꯗꯣꯝꯕꯤ ꯇꯣꯡꯉꯣ ꯍꯥꯏꯔꯁꯨꯅꯦ ꯑꯗꯨꯝ ꯇꯣꯡꯖꯔꯒꯦ. ꯅꯨꯄꯤ ꯂꯨꯅ ꯇꯧꯕꯩ ꯋꯥꯗꯤꯅꯦ ꯂꯩꯀꯥꯏꯗꯨꯗ ꯑꯙꯥꯃꯨꯔꯥꯟ ꯃꯃꯤꯡ ꯆꯠꯇꯣꯏ ꯄꯣꯠꯅꯤ. ꯏꯁ ꯀꯌꯥ ꯃꯥꯅ ꯉꯥꯡꯉꯤꯅꯤ. ꯉꯁꯤꯗꯒꯤ ꯑꯩ ꯏꯆꯥꯅꯨꯄꯤ ꯂꯩꯇ꯭ꯔꯕꯅꯤ. ꯕꯥꯕꯣ, ꯃꯥꯅ ꯃꯤ ꯑꯣꯏꯔꯗꯤ ꯈꯪꯗ꯭ꯔꯥ ꯃꯍꯩ ꯃꯁꯤꯡ ꯇꯝꯍꯜꯂꯨꯕꯩ ꯃꯍꯩꯔ ꯑꯩꯅ ꯉꯁꯤ ꯐꯪꯉꯤꯁꯦ. ꯑꯩꯅ ꯉꯁꯤ ꯏꯀꯥꯏ ꯐꯨꯔꯨꯞ ꯈꯨꯝꯃꯤꯁꯦ. ꯑꯁ ꯌꯥꯔꯦ ꯕꯥꯕꯣ, ꯂꯩꯀꯥꯏ ꯃꯤꯁꯤ ꯂꯣꯏ ꯌꯦꯡꯅꯔꯦꯕ. ꯌꯦꯡꯁꯅꯨ, ꯌꯦꯡꯅꯤꯡ ꯃꯈꯩ ꯌꯦꯡꯁꯅꯨ, ꯉꯥꯡꯅꯤꯡ ꯃꯈꯩ ꯉꯥꯡꯅꯁꯅꯨ. 이자 파타고 뽑으면 해이나 이것이 방이세. 아유 이 까이 부르고 매드나. ngasi되게 마 시그레나 칼라버네. 바보, 야세 바보. 이봉장 바닥 하나로세. 까리 너무 후지 카는데 시보. 아이 산이 빔레메. 아도 후지 마 시그레. юм시다네. 마이 밍 번버 카람이야. 그나. 민가옥씨 이바이 하인 했다 꼭 저러게. 숨다보니 이바이. 나랑씨 이바이기 사누피도 아이기 야래. 아이 뻑다 저래. 머두기 오래가디 매암링비로. 허이 사범부드터이. 아두부터 도가세. 앙앙은 시기 말 안 되는데. 마코이기 라이박다 아수마이나 토오 하이드나 담람번네. 소음은 락비리시 라이박다 다시 락비리로. 아이 산이 빔레메. 어도 마우지 시그레. 매암 요비로. 와시마 갔다는 금시. 나깔람 그게 와리드나 아이 뿌는 막항에 그가 아이기 누시를 비니시 아이기 짬짬잡이 잉엉엉잡이를 리자 시디 누시이버 그디망나 아이부터 녹두는 짝그래 이빠마나 뽑비버길라 만디 마복시 먹주식 망함나 아이부 가리 너나 코이나 칼리지 바이. 나 코이나 속이 없나 팔람로이 하비스디. 아이 너무다 칼루데. 람헬디 와르빠타바. 미기 민다 장가가 후이동 공어디 세이샤바타바. 딱비타 미락타바 나사세. 얌투는 부르절로. 아둑 넉자 옥택바. 이바이. 나시 이바이나 이샤이 모기 마락타 카리바 삼발라시나. 마이리 톡나 마이와이락투나. 나사 분부 사테르크네 하비사. 이바이 각전 미바파이. 아이, 스와이시노이 와칭 한번 넣디네. 절로. 얌투는 부르절로.
ꯌꯥꯝꯕꯣ ꯀꯩꯒꯤꯅꯣ ꯈꯪꯗꯦ ꯉꯁꯤꯗꯤ ꯅꯪ ꯌꯥꯝ ꯅꯨꯡꯁꯤꯔꯦ ꯑꯃꯨꯛ ꯍꯟꯅ ꯎꯕ ꯐꯪꯉꯔꯣꯏꯗꯕꯒꯨꯝꯅ ꯋꯥꯈꯜꯁꯤꯁꯨ ꯌꯥꯝ ꯂꯥꯡꯇꯛꯅꯩꯌꯦ ꯌꯥꯝꯕꯣ ꯑꯩꯅ ꯅꯨꯡꯉꯥꯏꯇ꯭ꯔꯤꯁꯤꯗꯤ ꯌꯥꯝꯕꯨꯡ ꯀꯩꯁꯨ ꯈꯪꯉꯝꯃꯣꯏ ꯍꯅꯨꯕꯅꯤꯅ ꯑꯩ ꯍꯌꯦꯡꯗꯩ ꯆꯠꯈ꯭ꯔꯅꯤ ꯍꯥꯏꯔꯒ ꯌꯥꯝꯕꯨꯡꯗꯤ ꯀꯩꯁꯨ ꯅꯨꯡꯉꯥꯏꯇꯕꯁꯨ ꯐꯥꯎꯕꯤꯗꯦ ꯑꯩꯗꯤ ꯃꯇꯝ ꯈꯔ ꯌꯥꯝꯕꯨꯡꯕꯨ ꯎꯔꯔꯣꯏ ꯈꯟꯕꯗ ꯕꯣꯔꯗꯤꯡꯁꯤ ꯆꯠꯅꯤꯡꯗ꯭ꯔꯦ ꯌꯥꯝꯕꯣ ꯅꯪꯕꯨ ꯑꯩ ꯅꯨꯡꯁꯤꯕꯒ ꯀꯩꯝ ꯐꯥꯎꯗ꯭ꯔꯕꯣ ꯑꯩꯗꯤ ꯅꯪꯁꯦ ꯌꯥꯝ ꯅꯨꯡꯁꯤꯌꯦ ꯌꯥꯝꯕꯨꯡ ꯏꯃꯥ ꯇꯨꯝꯗ꯭ꯔꯤꯕꯣ ꯅꯪꯕꯣ ꯃꯤꯅ ꯍꯌꯦꯡ ꯍꯧꯒꯠꯄ ꯋꯥꯅꯤ ꯍꯥꯏꯔꯒ ꯌꯥꯝꯕꯨꯡꯁꯨ ꯇꯨꯝꯗ꯭ꯔꯤꯁꯤꯗꯤ ꯀꯩꯒꯤꯅꯣ ꯌꯥꯝꯕꯨꯡ ꯑꯁꯨꯛ ꯊꯦꯡꯉꯀꯥꯟꯁꯤꯗ ꯅꯊꯟꯇ ꯁꯤꯗ ꯐꯝ ꯂꯩꯔꯝꯃꯤꯁꯤꯕꯣ ꯌꯥꯝꯕꯨꯡꯅ ꯅꯪꯕꯨꯁꯨ ꯌꯥꯝ ꯅꯨꯡꯁꯤ ꯅꯪꯅ ꯍꯌꯦꯡ ꯆꯠꯈ꯭ꯔꯅꯤ ꯈꯜꯂꯨꯕꯗ ꯌꯥꯝꯕꯨꯡꯁꯦ ꯇꯨꯝꯕ ꯌꯥꯗꯕꯗꯒꯤ ꯁꯤꯗ ꯁꯨꯝ ꯐꯝꯃꯝꯕꯅꯤ ꯌꯥꯝꯕꯨꯡ ꯑꯩ ꯆꯠꯂꯔꯣꯏꯒꯦ ꯀꯔꯤꯒꯤ ꯀꯩꯗꯧꯕꯩ ꯆꯠꯂꯣꯏꯗꯣꯏꯕ ꯑꯩꯅ ꯉꯁꯤ ꯐꯥꯎ ꯂꯩꯔꯛꯄꯗ ꯌꯥꯝꯕꯨꯡꯅ ꯑꯩꯕꯨ ꯅꯨꯡꯁꯤ ꯑꯃꯨꯛꯇ ꯍꯥꯏꯈꯤꯗ꯭ꯔꯤ ꯑꯩꯅ ꯈ꯭ꯋꯥꯏꯗꯒꯤ ꯈꯧꯔꯥꯡꯖꯕꯁꯨ ꯃꯗꯨꯒꯤ ꯋꯥꯍꯩꯗꯨꯅꯤ ꯑꯗꯨꯕꯨ ꯉꯁꯤꯗꯤ ꯋꯥꯍꯩꯗꯨꯅ ꯑꯩꯕꯨ ꯍꯦꯟꯅ ꯂꯥꯡꯇꯛꯍꯜꯂꯦ ꯑꯩ ꯌꯥꯝꯕꯨꯡ ꯎꯗꯕꯗ ꯌꯥꯝ ꯋꯥꯒꯗꯕ ꯃꯥꯜꯂꯦ ꯅꯪꯒꯤ ꯂꯥꯡꯇꯛꯅꯕꯗꯣ ꯐꯅꯕ ꯉꯁꯤꯗꯤ ꯏꯆꯤꯜꯁꯤꯅ ꯍꯟꯖꯤꯟ ꯍꯟꯖꯤꯟ ꯍꯥꯏꯒꯅꯤ ꯑꯩ ꯅꯪꯕꯨ ꯅꯨꯡꯁꯤ ꯌꯥꯝꯕꯨꯡꯅ ꯅꯪꯕꯨ ꯌꯥꯝ ꯅꯨꯡꯁꯤ ꯌꯥꯝꯕꯨꯡ ꯍꯤꯡꯂꯤꯕ ꯄꯨꯟꯁꯤꯁꯦ ꯅꯪꯒꯤꯅꯤ ꯆꯥꯎꯔꯣ ꯏꯄꯥꯒꯤ ꯅꯨꯡꯁꯤꯕꯤ ꯁꯪꯈ꯭ꯔꯕ ꯄꯨꯟꯁꯤꯒꯤ ꯃꯆꯨꯗꯣ ꯎꯍꯜꯂꯦ ꯅꯪꯒꯤ ꯃꯤꯠꯅꯗ ꯅꯪꯅ ꯅꯣꯛꯄ ꯈꯨꯠꯁꯥꯅ ꯁꯣꯛꯂꯛꯄ ꯀꯥꯎꯔꯦ ꯑꯩꯒꯤ ꯇꯥꯏꯕꯪꯄꯥ ꯌꯥꯗꯦ ꯊꯃꯣꯏ ꯁꯤꯅꯗꯤ 마부 가로 노마다 ꯂꯣꯏꯗꯅ ꯑꯁ ꯀꯩ ꯃꯇꯧꯅꯣ ꯇꯧꯏꯁꯤꯗꯤ ꯃꯆꯥ ꯂꯥꯛꯑꯣ ꯌꯨꯝ ꯆꯠꯁꯤ ꯂꯥꯛꯑꯣ ꯃꯃꯥꯁꯦ ꯄꯨꯈ꯭ꯔꯁꯦ ꯄꯥꯕꯨꯡ ꯑꯝꯇ ꯉꯥꯏꯕꯤꯈꯣꯕ